ꯃꯇꯥꯡꯁꯤꯒꯤ ꯃꯇꯥꯡꯁꯤ ꯂꯥꯛꯄ ꯀꯥꯟꯗ ꯑꯩꯈꯣꯏꯒꯤ ꯅꯍꯥꯁꯤꯡꯅ ꯁꯣꯁꯤꯌꯦꯜ ꯃꯤꯗꯤꯌꯥꯗ ꯌꯥꯝ ꯇꯣꯏꯅ ꯄꯤꯕ ꯀꯣꯃꯦꯟ ꯑꯃ ꯉꯁꯤ ꯄꯟꯖꯍꯧꯒꯦ꯫ ꯅꯈꯣꯏꯒꯤꯁꯨ ꯑꯗꯨ ꯐꯥꯔꯤꯗꯨꯗꯤ, ꯅꯈꯣꯏꯒꯤꯁꯨ ꯑꯗꯨ ꯇꯧꯔꯤꯗꯨ꯫ ꯑꯩꯈꯣꯏꯒꯤ ꯐꯥꯕꯁꯦ ꯑꯩꯅ ꯄꯨꯅꯦꯗ ꯊꯣꯛꯈꯤꯕ, ꯑꯩꯅ ꯄꯨꯅꯦꯗ ꯑꯩ ꯃꯅꯤꯄꯨꯔ ꯁ꯭ꯇꯨꯗꯦꯟ ꯑꯦꯁꯣꯁꯤꯌꯦꯁꯟ ꯄꯨꯅꯦꯒꯤ ꯄ꯭ꯔꯁꯤꯗꯦꯟ 2009ꯗꯒꯤ 11 ꯐꯥꯎ ꯑꯣꯏꯔꯝꯃꯦ, ꯑꯩꯅ ꯃꯥꯁꯇꯔ ꯇꯧꯔꯤꯉꯩꯗ꯫ ꯑꯗꯨꯒꯤꯗꯨꯒꯤ ꯍꯦꯛ ꯃꯇꯨꯡꯗ 2012 ꯑꯗꯨꯋꯥꯏꯗ ꯑꯣꯏꯔ ꯃꯥꯜꯂꯦ, ꯑꯩꯒꯤ ꯏꯃꯥꯟꯅꯕ ꯌꯥꯝ ꯂꯨꯅ ꯇꯤꯟꯅꯕ, ꯑꯩꯒ ꯊꯕꯛꯁꯨ ꯇꯧꯃꯤꯟꯅꯔꯝꯕ, ꯏꯟꯐꯣꯁꯤꯁꯇ ꯊꯕꯛ ꯇꯧꯃꯤꯟꯅꯔꯝꯕ ꯏꯃꯥꯟꯅꯕ ꯑꯃ ꯂꯩ꯫ ꯃꯥꯁꯦ ꯒ꯭ꯔꯥꯎꯟ ꯐ꯭ꯂꯣꯔꯗ ꯔꯦꯟ ꯂꯧꯔꯒ ꯂꯩꯕꯅꯤ꯫ ꯃꯥꯅ ꯑꯩꯉꯣꯟꯗ ꯅꯣꯡꯃ ꯑꯍꯤꯡ ꯑꯃ, ꯑꯩꯒ ꯃꯥꯒ ꯕꯤꯜꯗꯤꯡꯁꯦ 3-4 ꯈꯦꯠꯅꯩ ꯑꯩꯅ ꯂꯩꯔꯤꯕ ꯀꯥꯗꯨꯒ꯫ ꯑꯗꯨꯗ ꯃꯥꯅ ꯍꯥꯏꯌꯦ, ꯀꯔꯤꯅ, "ꯔئꯤꯁ, ꯁꯨꯃꯥꯏꯅ ꯇꯧꯗꯅ ꯅꯣꯏꯒꯤ ꯃꯃꯤꯡ ꯃꯊꯥꯗꯤ ꯑꯩ ꯄꯟꯖꯔꯣꯏꯒꯦ, ꯃꯔꯝꯗꯤ ꯁꯤ ꯄꯕ꯭ꯂꯤꯛꯀꯤ ꯄ꯭ꯂꯦꯠꯐꯣꯝ ꯑꯣꯏꯕꯅꯤꯅ꯫ ꯑꯗꯨꯅ ꯅꯈꯣꯏꯒꯤ ꯄꯥꯡꯒꯜ ꯑꯃ, ꯅꯣꯏꯒꯤ ꯑꯉꯥꯡ ꯑꯃ ꯃꯊꯛꯇ ꯈꯠꯅꯔꯦ, ꯑꯝꯇ ꯌꯥꯝ ꯊꯨꯅ ꯂꯥꯛꯎ" ꯁꯤꯅꯤ ꯑꯩꯉꯣꯟꯗ ꯀꯧꯔꯛꯄꯁꯦ꯫ ꯑꯗꯨꯗ ꯑꯩ ꯆꯦꯟꯁꯜꯂꯦ꯫ ꯈꯔ ꯆꯦꯜꯂꯦ, ꯑꯍꯤꯡꯅꯦ, ꯄꯨꯡ 12 ꯍꯦꯜꯂꯦ꯫ ꯀꯧꯔꯛꯑ ꯃꯇꯨꯡꯗꯨꯗ ꯈꯠꯅꯔꯝꯃꯤꯕ ꯃꯔꯝꯁꯦ ꯀꯔꯤꯒꯤꯅꯣ ꯍꯥꯏꯅ ꯍꯥꯏꯕ ꯀꯥꯟꯗ, ꯃꯈꯣꯏ ꯈꯔ ꯌꯨ ꯊꯛꯃꯤꯟꯅꯔꯦ, ꯑꯜꯀꯣꯍꯣꯜ, ꯑꯩꯈꯣꯏ ꯌꯥꯗꯦꯀꯣ, ꯗ꯭ꯔꯣꯞ ꯑꯃ ꯊꯛꯄ ꯈꯣꯠꯄ ꯂꯣꯏ ꯑꯣꯜꯂꯦ ꯃꯥꯒꯤ ꯃꯃꯥꯡꯗꯒꯤ꯫ ꯊꯛꯃꯤꯟꯅꯕꯗꯨꯗ ꯄꯥꯡꯒꯟ ꯄꯜꯂꯛꯑꯦꯅ ꯐꯨꯅꯔꯝꯃꯤꯕ ꯌꯨ ꯊꯛꯑꯒ꯫ ꯑꯗꯨ ꯑꯍꯥꯟꯕ ꯌꯨ ꯊꯛꯄꯗꯨꯗꯤ ꯂꯥꯜꯂꯤꯕ ꯅꯠꯇ꯭ꯔꯣ? ꯑꯗꯨ ꯅꯠꯇ꯭ꯔꯣ? ꯄꯥꯡꯒꯟ ꯄꯟꯕꯗꯨꯗꯤ ꯁꯦꯀꯦꯟꯗꯔꯤꯅꯦꯕ꯫ ꯑꯗꯨꯒꯤ ꯐꯤꯕꯝꯗꯨꯅꯦꯕ ꯑꯩꯈꯣꯏꯅ ꯍꯧꯖꯤꯛ ꯇꯧꯔꯤꯁꯦ ꯗ꯭ꯔꯒꯀꯤ ꯁ꯭ꯋꯥꯏꯁꯤꯗ꯫ ꯑꯗꯨꯋꯥꯏꯒꯤ ꯑꯦꯔꯤꯌꯥꯗꯣ ꯈꯤꯇꯪ ꯑꯩꯈꯣꯏ ꯑꯟꯗꯔꯁꯇꯦꯟ ꯇꯧꯁꯤ꯫ ꯌꯥꯝꯅ ꯔꯦꯂꯦꯚꯦꯟ ꯑꯣꯏꯕ ꯋꯥꯔꯤꯅꯦ ꯑꯩꯅ ꯂꯤꯔꯛꯏꯁꯤ, ꯑꯩꯒꯤ ꯃꯥꯡꯗ ꯊꯣꯛꯈꯤꯕ꯫ ꯃꯍꯥꯛꯁꯤ ꯌꯨꯒꯤ ꯊꯛꯄꯗꯨꯗꯒꯤ ꯉꯥꯎꯕꯗꯤ ꯂꯥꯏꯔꯗꯅ ꯑꯩ ꯎꯕꯗ ꯏꯀꯥꯏꯗꯅ ꯆꯦꯟꯈ꯭ꯔꯦꯕ꯫ ꯑꯗꯨꯃꯥꯏꯅ ꯇꯧꯈꯤꯕ ꯋꯥꯔꯤ ꯂꯩ꯫ ꯑꯗꯨꯒ ꯆꯞ ꯃꯥꯟꯅꯍꯜꯂꯣꯏꯁꯦꯕ ꯑꯩꯈꯣꯏꯒꯤ ꯗ꯭ꯔꯒꯁꯦ꯫ ꯃꯤꯅ ꯇꯧꯕꯗꯨ ꯂꯥꯜꯂꯤꯅ ꯔꯦꯐꯔꯦꯟꯁ ꯄꯤꯅꯅꯕ ꯅꯠꯇꯦꯕ ꯑꯩꯈꯣꯏꯁꯦ꯫ ꯗ꯭ꯔꯒ ꯌꯣꯟꯕꯁꯤ ꯂꯥꯜꯂꯗꯤ ꯂꯥꯜꯂꯤ, ꯂꯣꯏꯔꯦ, ꯁꯤꯝꯄꯜ꯫ ꯅꯨꯄꯤ ꯑꯉꯥꯡꯗ ꯀꯥꯔꯨ ꯀꯥꯔꯟ ꯇꯧꯕꯁꯤ ꯂꯥꯜꯂꯗꯤ ꯂꯥꯜꯂꯤ꯫ ꯑꯗꯨꯕꯨ ꯍꯥꯏꯔꯤꯕ ꯔꯤꯂꯤꯖꯤꯌꯁ ꯑꯃꯗꯤ ꯀꯝꯃꯨꯅꯤꯇꯤꯒꯤ ꯂꯤꯗꯔꯁꯤꯞ ꯑꯁꯤꯒꯤ ꯆꯞ ꯆꯥꯕ ꯃꯤꯐꯝꯁꯤ ꯀꯔꯤꯅꯣ ꯍꯥꯏꯕ ꯀꯥꯟꯗ, ꯑꯩꯈꯣꯏꯒꯤ prominent ulama and representative from organization including Jamiatul Ulama Hind, Maulana Arshad Madani, ꯑꯗꯨꯒ Maulana Mahmood Madani and All India Muslim Personal Law Board, Jamiat Islami Hind, Ahle Hadith ꯀꯥꯏꯅ ꯃꯈꯣꯏꯒꯤ ꯌꯥꯝꯅ ꯌꯥꯝꯅ ꯃꯔꯨꯑꯣꯏꯕ ꯃꯤꯐꯝ ꯑꯃ ꯉꯁꯤ ꯐꯝꯃꯤ꯫ ꯐꯝꯃꯤꯕꯁꯤꯡꯁꯦ ꯄꯣꯂꯤꯇꯤꯀꯦꯜꯒꯤ ꯐꯤꯒꯔꯁꯤꯡꯁꯨ ꯐꯝꯃꯤ꯫ ꯑꯗꯣ ꯀꯔꯤꯒꯤꯅꯣ ꯍꯥꯏꯕ ꯇꯥꯔꯒꯗꯤ, ꯍꯧꯖꯤꯛ ꯏꯟꯗꯤꯌꯥꯗ ꯑꯣꯏꯔꯛꯂꯤꯕ ꯃꯨꯁꯜꯃꯥꯟꯁꯤꯡꯒꯤ ꯍꯥꯂꯥꯠ, ꯃꯔꯨꯑꯣꯏꯅ ꯑꯩꯈꯣꯏꯒꯤ ꯇꯣꯉꯥꯟ ꯇꯣꯉꯥꯟꯕ ꯁ꯭ꯇꯦꯠꯁꯤꯡꯁꯤꯗ ꯃꯥꯒꯤ ꯇꯣꯉꯥꯟ ꯇꯣꯉꯥꯟꯕ ꯃꯈꯜꯒꯤ ꯏꯁꯨꯁ ꯃꯌꯥꯝ ꯑꯃ, ꯕꯨꯜꯗꯣꯖ ꯇꯧꯕ, ꯃꯔꯝ ꯂꯩꯇꯅ ꯍꯦꯛꯇ ꯌꯨꯝ ꯆꯪꯁꯤꯜꯂꯒ ꯊꯨꯒꯥꯏꯕ, ꯍꯧꯖꯤꯛ ꯍꯧꯖꯤꯛ ꯏꯀꯨꯏ ꯀꯨꯏꯗꯅ ꯑꯩꯈꯣꯏꯒꯤ ꯑꯂꯤ ꯖꯣꯍꯔ ꯀꯧꯕ ꯌꯨꯅꯤꯚꯔꯁꯤꯇꯤ ꯑꯃ ꯑꯩꯈꯣꯏꯒꯤ ꯊꯨꯒꯥꯏ ꯌꯩꯈꯥꯏꯕ ꯇꯧꯈꯤꯕ, ꯔꯥꯝꯄꯨꯔꯗ ꯊꯨꯒꯥꯏ ꯌꯩꯈꯥꯏꯕ ꯇꯧꯅꯅꯕ ꯑꯣꯔꯗꯔ ꯊꯣꯛꯂꯛꯄ, ꯃꯈꯜ ꯃꯊꯦꯜ ꯃꯌꯥꯝꯁꯤ, ꯑꯗꯒꯤ ꯑꯩꯈꯣꯏꯒꯤ ꯌꯨꯅꯤꯐꯣꯔꯝ ꯁꯤꯚꯤꯜ ꯀꯣꯗ ꯆꯂꯥꯏꯔꯛꯄ, ꯁꯤꯒꯨꯝꯕ ꯃꯌꯥꯝꯁꯤꯡꯁꯤꯒꯤ ꯁ꯭ꯇ꯭ꯔꯦꯇꯦꯖꯤ ꯑꯃ ꯌꯥꯠꯂꯒ ꯁꯣꯁꯥꯏꯇꯤꯁꯤꯗ ꯑꯀꯟꯕ ꯃꯑꯣꯡꯗ ꯑꯩꯈꯣꯏꯒꯤꯁꯨ ꯔꯤꯄ꯭ꯔꯖꯦꯟꯇꯦꯇꯤꯞꯀꯤ ꯇꯥꯏꯞꯇ ꯑꯩꯈꯣꯏꯅ ꯃꯗꯨꯒꯤ ꯋꯥꯐꯝꯁꯤꯡꯗꯨ ꯊꯝꯍꯧꯗꯕ ꯇꯥꯔꯒꯗꯤ ꯑꯩꯈꯣꯏ ꯁꯤꯒꯤ ꯑꯆꯧꯕ ꯑꯦꯛꯖꯤꯁꯇꯦꯟꯁꯁꯤꯗ ꯀꯣꯏꯁꯟ ꯑꯃ ꯂꯩꯔꯛꯀꯅꯤ ꯈꯟꯕꯗꯒꯤ ꯌꯥꯝ ꯀꯟꯅ ꯅꯩꯅꯔꯤꯕ ꯑꯗꯨꯒꯨꯝꯕ ꯅꯨꯃꯤꯠ ꯑꯃꯈꯛꯅꯤ꯫ ꯑꯩꯅ ꯃꯁꯤꯒꯤ ꯋꯥꯐꯝ ꯊꯝꯃꯛꯏꯕꯁꯤꯒꯤ ꯃꯔꯨꯑꯣꯏꯕ ꯃꯔꯝꯁꯤ ꯑꯃꯨꯛꯀ ꯉꯁꯤꯒꯤ ꯗꯦꯠ 24ꯒꯤ ꯑꯥꯗ ꯈꯟꯅꯔꯤꯁꯤꯒ ꯁꯤꯒꯤ ꯔꯦꯂꯦꯚꯦꯟꯁꯁꯤ ꯌꯥꯝ ꯁꯥꯊꯤꯅ ꯃꯔꯨ ꯑꯣꯏ ꯍꯥꯏꯅ ꯑꯗꯨꯒꯤ ꯋꯥꯐꯝꯗꯣ ꯑꯩ ꯊꯝꯖꯕꯅꯤ꯫ ꯑꯅꯤꯁꯨꯕꯅ, ꯎꯂꯦꯃꯥꯁꯤ ꯀꯌꯥꯝ ꯌꯥꯝꯅ ꯑꯩꯅ ꯊꯃꯣꯏ ꯁꯦꯡꯅ ꯅꯨꯡꯁꯤꯖꯒꯦ ꯍꯥꯏꯕ ꯀꯥꯟꯗ ꯑꯩꯒꯤ ꯇꯥꯛꯄꯤ ꯇꯝꯕꯤꯔꯛꯄꯅꯤ ꯑꯩꯈꯣꯏꯒꯤ ꯃꯧꯂꯥꯅꯥ ꯑꯕꯗꯨꯜ ꯍꯂꯤꯝ, ꯃꯈꯣꯏꯒꯤ ꯂꯣꯏꯅꯖꯔꯝꯕ ꯑꯩꯒꯤ ꯏꯄꯟꯊꯧ ꯑꯃ ꯂꯩꯔꯝꯃꯤ, ꯃꯧꯂꯥꯅꯥ ꯑꯖꯤꯃꯨꯗꯤꯟ, ꯀꯥꯔꯤ ꯑꯖꯤꯃꯨꯗꯤꯟ ꯍꯥꯏꯅ, ꯃꯈꯣꯏꯅ ꯇꯧꯕꯤꯔꯝꯕ ꯊꯕꯛ ꯊꯧꯔꯝꯁꯤꯡꯗ ꯑꯩꯈꯣꯏꯁꯨ ꯃꯇꯨꯡ ꯏꯟꯅꯖꯍꯧꯏ꯫ ꯑꯩꯒꯤ ꯏꯄꯥꯃꯛ, ꯑꯩꯕꯨ ꯄꯣꯛꯄꯤꯕ ꯏꯄꯥꯁꯤꯁꯨ ꯎꯂꯦꯃꯥꯅꯤ꯫ ꯑꯗꯨꯒ ꯁꯨꯃꯥꯏꯅ ꯇꯧꯗꯅ ꯎꯂꯦꯃꯥꯒꯤ ꯑꯦꯛꯖꯤꯁꯇꯦꯟꯁꯁꯤ ꯃꯁꯤ ꯌꯥꯝ ꯁꯥꯊꯤꯅ ꯃꯔꯨ ꯑꯣꯏ ꯍꯥꯏꯕꯁꯤ ꯉꯜꯂꯤꯉꯩꯗ ꯑꯩꯈꯣꯏꯅ ꯑꯣꯔꯒꯅꯥꯏꯖꯦꯁꯟ ꯑꯃ, ꯑꯩ ꯏꯁꯥꯁꯤ ꯍꯧꯖꯤꯛ ꯍꯧꯖꯤꯛꯃꯛ ꯄ꯭ꯔꯁꯤꯗꯦꯟ ꯑꯣꯏꯔꯤ, ꯃꯅꯤꯄꯨꯔꯤ ꯃꯨꯁꯂꯤꯝ ꯑꯣꯟꯂꯥꯏꯟ ꯐꯣꯔꯝ ꯍꯥꯏꯅ ꯃꯌꯥꯝꯁꯨ ꯂꯣꯏꯅ ꯈꯪꯕꯤꯔꯝꯒꯅꯤ꯫ ꯍꯥꯏꯔꯤꯕ ꯑꯣꯔꯒꯅꯥꯏꯖꯦꯁꯟꯁꯤ ꯂꯤꯡꯈꯠꯂꯛꯄ ꯃꯇꯝ ꯑꯗꯨꯋꯥꯏꯗꯨꯗ ꯑꯩꯈꯣꯏꯅ ꯁꯤꯡꯒꯥꯄꯨꯔꯗꯒꯤ ꯔꯦꯐꯔꯦꯟꯁ ꯂꯧꯔꯒ, ꯁꯤꯡꯒꯥꯄꯨꯔꯗ ꯏꯃꯥꯝ ꯑꯣꯏꯕ, ꯃꯣꯖꯤꯟ ꯑꯣꯏꯕ, ꯃꯁꯤꯒꯨꯝꯕꯁꯤ ꯒꯚꯔꯟꯃꯦꯟꯠꯀꯤ ꯑꯦꯝꯄ꯭ꯂꯣꯌꯤ ꯑꯣꯏꯕ ꯈꯣꯠꯄ ꯃꯇꯝꯗꯨꯒꯤ ꯔꯦꯐꯔꯦꯟꯁ ꯂꯧꯔꯒ ꯃꯅꯤꯄꯨꯔꯗ ꯑꯩꯈꯣꯏꯅ ꯄ꯭ꯔꯣꯖꯦꯛ ꯑꯃ ꯇꯧꯅꯅꯕ ꯍꯣꯠꯅꯖꯩ꯫ ꯃꯔꯨꯑꯣꯏꯅ ꯏꯃꯥꯝꯁꯤꯡ, ꯃꯣꯖꯤꯟꯁꯤꯡꯁꯤ ꯑꯩꯈꯣꯏꯅ ꯌꯥꯝꯅ ꯄꯤꯛꯄ ꯑꯦꯃꯥꯎꯟ ꯑꯃꯗ ꯃꯈꯣꯏꯒꯤ ꯄꯤꯔꯤꯕ ꯑꯣꯅꯦꯔꯤꯌꯝ ꯍꯥꯏꯒꯗ꯭ꯔꯥ, ꯃꯈꯣꯏꯗ ꯄꯤꯔꯤꯕ ꯀꯔꯤꯁꯤ ꯈꯤꯇꯪ ꯍꯦꯟꯒꯠꯍꯜꯂꯒ ꯃꯗꯨꯒꯤꯗꯨꯒꯤ ꯄ꯭ꯔꯣꯖꯦꯛꯇꯨ ꯀꯃꯥꯏꯅ ꯇꯧꯕ ꯈꯣꯠꯄ, ꯃꯍꯥꯛꯀꯤ ꯈꯥꯟꯗꯥꯟꯁꯤꯡ ꯂꯥꯏꯔꯤꯛ ꯂꯥꯏꯁꯨ ꯀꯃꯥꯏꯅ ꯇꯝꯍꯟꯁꯤꯒꯦ ꯍꯥꯏꯕꯅꯆꯤꯡꯕ ꯃꯌꯥꯝꯁꯤꯡꯗꯨ ꯔꯦꯄ꯭ꯂꯤꯀꯦꯠ ꯇꯧꯅꯅꯕ ꯍꯣꯠꯅꯩ꯫ ꯑꯗꯨꯕꯨ ꯃꯥꯏ ꯄꯥꯛꯄꯃꯛꯇꯤ ꯑꯣꯏꯈꯤꯗꯦ꯫ ꯊꯃꯣꯏꯗ ꯉꯁꯤ ꯐꯥꯎꯕ ꯑꯗꯨꯝ ꯑꯣꯝꯃꯒ ꯄꯨꯏ꯫ ꯃꯗꯨꯒꯤ ꯑꯁꯥꯗꯨ ꯑꯩ ꯍꯧꯖꯤꯛ ꯍꯧꯖꯤꯛ ꯃꯌꯥꯝꯅ ꯍꯦꯟꯅ ꯈꯪꯕꯤꯒꯗꯕ ꯁ꯭ꯀꯨꯜ ꯑꯃ ꯑꯩꯒꯤ ꯆꯂꯥꯏꯖꯔꯤ, ꯃꯅꯤꯄꯨꯔ ꯀ꯭ꯔꯤꯌꯦꯇꯤꯞ ꯁ꯭ꯀꯨꯜ ꯀꯧꯏ꯫ ꯃꯁꯤꯗ ꯑꯩꯅ ꯃꯌꯥꯝꯒꯤ ꯑꯩꯈꯣꯏꯒꯤ ꯁꯥꯂꯤꯌꯦꯟ ꯐꯤꯆꯔ ꯍꯥꯏꯕ ꯇꯥꯔꯦ, ꯁ꯭ꯀꯨꯜ ꯑꯃ ꯇꯧꯕ ꯀꯥꯟꯗ ꯃꯥꯒꯤ ꯇꯣꯉꯥꯟ ꯇꯣꯉꯥꯟꯕ ꯏꯅꯤꯁꯤꯌꯦꯇꯤꯞ ꯈꯔ ꯇꯧꯕꯗ ꯑꯩꯅ ꯑꯣꯂꯦꯃꯥꯒꯤ, ꯃꯔꯨꯑꯣꯏꯅ ꯃꯣꯖꯤꯟ ꯑꯃꯗꯤ ꯏꯃꯥꯝꯁꯤꯡꯒꯤ ꯃꯆꯥꯁꯤꯡ ꯑꯣꯏꯕ ꯇꯥꯔꯒꯗꯤ ꯑꯦꯗꯃꯤꯁꯟ ꯐꯤ ꯂꯧꯗꯕ, ꯑꯗꯨꯒ ꯃꯥꯒꯤ ꯇꯝꯅꯤꯡꯉꯤꯕꯁꯤꯡꯗꯣ ꯇꯝꯕꯒꯤ ꯃꯑꯣꯡꯗꯨꯗ ꯂꯥꯏꯔꯤꯛ ꯃꯥꯅ ꯂꯩꯖꯕ ꯇꯣꯉꯥꯟ ꯇꯣꯉꯥꯟꯕ ꯃꯗꯨꯒꯤ ꯃꯈꯜ ꯃꯊꯦꯜ ꯑꯣꯏꯅ ꯈꯨꯗꯣꯡꯆꯥꯕ ꯈꯔ ꯄꯤ꯫ ꯆꯞ ꯃꯥꯟꯅꯅ ꯄꯟꯗꯤꯠ ꯍꯥꯏꯒꯗ꯭ꯔꯥ, ꯕ꯭ꯔꯥꯍꯃꯟꯁꯤꯡ ꯃꯈꯣꯏꯒꯤ ꯇꯧꯕ, ꯑꯗꯨꯒ ꯄꯥꯁꯇꯔ ꯍꯥꯏꯒꯗ꯭ꯔꯥ, ꯑꯇꯣꯞꯄ ꯈ꯭ꯔꯤꯁꯇꯤꯌꯟꯁꯤꯡꯗ, ꯍꯤꯟꯗꯨꯁꯤꯡꯗꯁꯨ ꯑꯗꯨꯃꯥꯏꯅ ꯑꯩꯅ ꯄꯤꯖꯔꯦ ꯑꯩꯒꯤ ꯁ꯭ꯀꯨꯜꯗ꯫ ꯃꯁꯤꯃꯛꯀꯤ, ꯃꯁꯤꯒꯤꯁꯤ ꯑꯗꯨꯅꯤ꯫ ꯑꯣꯂꯦꯃꯥꯒꯤ ꯏꯝꯄꯣꯔꯇꯦꯟꯁꯁꯤ ꯁꯣꯁꯥꯏꯇꯤꯗ ꯀꯌꯥꯝ ꯌꯥꯝꯅ ꯗꯔꯀꯥꯔ ꯂꯩꯒꯦ ꯍꯥꯏꯕꯁꯤ ꯉꯁꯤ ꯑꯩꯈꯣꯏꯒꯤ ꯁꯣꯁꯥꯏꯇꯤꯁꯤꯗ ꯍꯧꯖꯤꯛꯁꯤ ꯄꯣꯠ ꯈꯨꯗꯤꯡꯃꯛꯁꯤꯡꯁꯤ ꯂꯣꯏꯅꯃꯛ ꯆꯥꯏꯔꯒꯅꯤ ꯂꯩꯔꯤꯁꯦ꯫ ꯑꯗꯨꯅ ꯉꯁꯤꯒꯤ ꯊꯤꯝ ꯌꯨꯅꯤꯇꯤ ꯑꯦꯟ ꯑꯟꯗꯔꯁꯇꯦꯟꯗꯤꯡ ꯍꯥꯏꯕꯁꯦ, it's again a very very important topic ꯉꯁꯤꯒꯤꯁꯤꯗ꯫ ꯃꯔꯝꯗꯤ ꯌꯨꯅꯤꯇꯤ ꯍꯥꯏꯕꯁꯤ ꯀꯔꯝꯅ ꯂꯥꯛꯀꯗꯧꯕꯅꯣ? ꯑꯩꯈꯣꯏ ꯃꯌꯥꯝꯁꯤꯡ ꯇꯧꯅꯤꯡ ꯇꯧꯅꯤꯡꯕ ꯊꯕꯛꯁꯤꯡ, ꯉꯥꯡꯅꯤꯡ ꯉꯥꯡꯅꯤꯡꯕ ꯃꯌꯥꯝꯁꯤꯡ ꯄꯉꯥꯡꯇ ꯉꯥꯡꯉꯒ ꯁꯣꯁꯥꯏꯇꯤꯁꯤꯗ ꯃꯗꯨꯅ ꯌꯨꯅꯤꯇꯤ ꯄꯨꯔꯛꯀꯗꯧꯔꯤꯕ꯭ꯔꯥ? ꯑꯗꯨꯗꯒꯤ ꯑꯃꯨꯛꯀ ꯑꯟꯗꯔꯁꯇꯦꯟꯗꯤꯡ ꯂꯥꯛꯀꯗꯧꯔꯤꯕ꯭ꯔꯥ ꯍꯥꯏꯔꯒꯗꯤ, ꯃꯗꯨꯒꯤꯗꯨ ꯉꯁꯤꯒꯤ ꯄ꯭ꯔꯤꯊꯤꯕꯤꯁꯤꯗ ꯑꯗꯨꯒꯨꯝꯕ ꯂꯩꯇꯦ꯫ ꯑꯗꯨꯅ ꯑꯍꯜ ꯂꯃꯟꯁꯤꯡ ꯂꯩꯔꯤꯕ ꯃꯌꯥꯝꯁꯤꯡ, ꯙꯔꯃꯒꯤ ꯂꯨꯆꯤꯡꯕꯁꯤꯡꯁꯤꯅ ꯉꯁꯥꯏ ꯑꯩꯈꯣꯏꯒꯤ ꯏꯌꯥꯝꯕ ꯕꯔꯤꯌꯥꯖꯨꯗꯤꯟꯅ ꯍꯥꯏꯕꯤꯔꯝꯕꯗ, ꯄꯥꯁ, ꯄ꯭ꯔꯦꯖꯦꯟ ꯑꯃꯗꯤ ꯐ꯭ꯌꯨꯆꯔꯕꯨ ꯌꯥꯝ ꯀꯨꯞꯅ, ꯌꯥꯝ ꯏꯟ ꯗꯦꯞꯊ ꯅꯩꯅꯔꯤꯕ ꯑꯩꯈꯣꯏꯒꯤ ꯑꯗꯨꯒꯨꯝꯕ ꯀꯥꯡꯂꯨꯞꯇꯨꯅꯦꯕ ꯉꯁꯤ ꯁꯤꯗ ꯐꯝꯕꯤꯔꯤꯕ ꯃꯌꯥꯝꯁꯤꯡꯁꯦ꯫ ꯑꯩꯈꯣꯏꯗꯤ ꯀꯔꯤꯁꯨ ꯈꯪꯖ ꯍꯩꯖꯕ ꯅꯠꯆꯗꯦ꯫ ꯗꯨꯅꯤꯌꯥꯒꯤ ꯑꯣꯏꯕ ꯀꯔꯤꯒꯨꯝꯕ ꯈꯔꯗ ꯑꯩꯈꯣꯏꯅ ꯁꯨꯝ ꯈꯣꯡ ꯊꯥꯡꯖꯜꯂꯨꯖꯕꯒꯤ ꯈꯛꯀꯤ ꯋꯥꯐꯝꯅꯤ꯫ ꯑꯗꯨꯅ ꯅꯈꯣꯏꯒꯤ ꯑꯣꯏꯕ ꯑꯟꯗꯔꯁꯇꯦꯟꯗꯤꯡꯁꯤꯅ ꯁꯣꯁꯥꯏꯇꯤꯁꯤ ꯂꯤꯗ ꯇꯧꯒꯗꯕꯅꯤ ꯍꯥꯏꯕꯁꯤ ꯉꯁꯤ ꯉꯔꯥꯡ ꯈꯛꯀꯤ ꯅꯠꯇꯦ, ꯌꯥꯝ ꯉꯜꯂꯤꯉꯩꯗꯒꯤ ꯑꯩꯈꯣꯏ ꯑꯣꯂꯦꯃꯥꯁꯤ ꯌꯥꯝ ꯉꯟꯅ ꯑꯗꯨꯝ ꯊꯥꯖꯖꯔꯛꯏ꯫ ꯑꯗꯨꯕꯨ ꯉꯁꯤꯗꯤ, ꯉꯁꯤ ꯉꯔꯥꯡꯒꯤ ꯑꯣꯏꯕ ꯄꯥꯎ ꯑꯃꯗ ꯌꯥꯝ ꯀꯟꯅ ꯚꯥꯏꯔꯦꯜ ꯑꯣꯏꯔꯛꯄ, ꯏꯚꯟ ꯑꯩꯈꯣꯏꯒꯤ UMPCꯒꯤ ꯑꯩꯈꯣꯏꯒꯤ ꯄ꯭ꯂꯦꯠꯐꯣꯝꯗ, ꯏꯚꯟ ꯑꯩꯈꯣꯏꯒꯤ ꯑꯦꯛꯖꯤꯀ꯭ꯌꯨꯇꯤꯞꯀꯤ ꯒ꯭ꯔꯨꯞꯁꯤꯡꯗ, ꯇꯣꯉꯥꯟ ꯇꯣꯉꯥꯟꯕ ꯑꯩꯈꯣꯏꯒꯤ ꯑꯦꯗꯚꯥꯏꯖꯔꯒꯤ ꯒ꯭ꯔꯨꯞꯁꯤꯡꯗ ꯚꯤꯗꯤꯑꯣ ꯚꯥꯏꯔꯦꯜ ꯑꯣꯏꯕ ꯃꯇꯦꯛ ꯑꯃ ꯊꯥꯔꯛꯏ꯫ ꯍꯥꯏꯔꯤꯕ ꯑꯩꯈꯣꯏꯒꯤ ꯚꯗ꯭ꯔꯂꯣꯛ N ꯇꯣꯝꯕꯤ ꯀꯧꯕ ꯑꯃꯅ ꯍꯥꯏꯔꯤꯕ XYZ ꯑꯩꯈꯣꯏꯒꯤ ꯃꯤꯇꯩ ꯄꯥꯉꯜꯁꯤꯡꯁꯦ ꯁꯨꯃꯥꯏꯅ ꯇꯧꯗꯅ ꯑꯗꯨ ꯄꯨꯁꯜꯂꯛꯄ, ꯑꯗꯥ ꯄꯨꯁꯜꯂꯛꯄ꯫ ꯑꯩꯈꯣꯏ ꯑꯍꯥꯟꯕꯗ N ꯇꯣꯝꯕꯤꯒꯨꯝꯕꯁꯦ ꯃꯁꯤꯒꯤ ꯀ꯭ꯔꯤꯗꯦꯟꯁꯤꯌꯦꯜꯁꯤ ꯃꯣꯏ ꯑꯩꯈꯣꯏ ꯆꯦꯛ ꯇꯧꯕ ꯗꯔꯀꯥꯔ ꯂꯩ, ꯃꯉꯣꯟꯗ ꯄꯥꯎꯈꯨꯝ ꯄꯤꯗ꯭ꯔꯤꯉꯩꯗ꯫ ꯑꯩꯈꯣꯏ ꯀꯅꯥꯒꯨꯝꯕ ꯈꯔ ꯍꯦꯛꯇ TVꯗ ꯊꯣꯛꯑꯒ ꯅꯠꯇ꯭ꯔꯒꯅ ꯀꯩꯅꯣꯝ ꯍꯦꯛꯇ ꯇꯧꯔꯒ ꯃꯗꯨꯒꯤꯗꯨꯗ ꯑꯩꯈꯣꯏ ꯃꯌꯥꯝꯁꯤꯅ ꯍꯦꯛꯇ ꯈꯨꯕꯥꯛ ꯈꯨꯕ, ꯁꯤꯌꯔ ꯄꯪꯇꯧꯗ ꯇꯧꯕꯗꯨ ꯅꯠꯇꯦꯕ ꯗꯔꯀꯥꯔ ꯂꯩꯔꯤꯁꯤ, ꯑꯟꯗꯔꯁ꯭ꯇꯦꯟꯗꯤꯡꯁꯦ ꯑꯗꯨꯗꯒꯤ ꯅꯠꯇꯦꯕ ꯂꯥꯛꯀꯗꯧꯔꯤꯁꯤ꯫ ꯃꯍꯥꯛꯅ ꯉꯥꯡꯉꯤꯕꯗꯨꯗꯤ ꯉꯥꯡꯐꯝ ꯊꯣꯛꯄꯅꯤ, ꯃꯥꯗꯤ ꯄ꯭ꯔꯣꯚꯣꯛ ꯇꯧꯔꯤꯕꯅꯦ, ꯃꯥꯒꯤ ꯀ꯭ꯔꯤꯗꯦꯟꯁꯤꯌꯦꯜꯗꯨ ꯆꯦꯛ ꯇꯧꯁꯤ꯫ ꯃꯔꯝꯗꯤ ꯁꯤꯟꯁ ꯂꯥꯁ ꯁꯣ ꯃꯦꯅꯤ ꯌꯔꯁ ꯃꯍꯥꯛꯅ ꯍꯧꯖꯤꯛ ꯑꯣꯏꯔꯤꯕ ꯄꯥꯔꯇꯤ ꯁꯤꯕ ꯁꯦꯅꯥ, ꯑꯦꯛꯅꯥꯊ ꯁꯤꯟꯗꯦ ꯍꯥꯏꯕꯁꯤ ꯑꯩꯈꯣꯏ ꯃꯍꯥꯔꯥꯁꯇ꯭ꯔꯗ ꯂꯩꯖꯔꯝꯕ ꯃꯤꯅꯤ, ꯐꯖꯅ ꯈꯪꯉꯦ꯫ ꯃꯍꯥꯛꯅ ꯑꯣꯏꯔꯤꯕꯁꯦ ꯃꯨꯟꯈꯤꯕ ꯄꯥꯔꯇꯤ ꯑꯃꯒꯤ ꯃꯆꯦꯠ ꯑꯃꯅꯦ꯫ ꯑꯩꯈꯣꯏ ꯂꯣꯏ ꯈꯪꯅꯔꯤꯕ ꯉꯥꯛꯇꯅꯤ꯫ ꯃꯍꯥꯛꯀꯤ ꯁꯤꯕ ꯁꯦꯅꯥ ꯍꯥꯏꯕꯁꯦ ꯏꯟꯗꯤꯌꯥꯗ BJPꯅ ꯍꯤꯟꯗꯨꯠꯋꯥ ꯍꯥꯏꯕꯒꯤ ꯑꯥꯏꯗꯤꯌꯣꯂꯣꯖꯤꯁꯤ ꯇꯧꯗ꯭ꯔꯤꯉꯩꯗ ꯁꯤꯕ ꯁꯦꯅꯥ ꯕꯥꯜ ꯊꯥꯀꯔꯦꯅ ꯇꯧꯕꯅꯦꯅ ꯃꯨꯟꯅꯔꯤꯅꯤ ꯃꯣꯏ꯫ ꯑꯗꯨꯒꯨꯝꯕ ꯃꯤꯁꯛ ꯑꯃꯒꯤ ꯃꯤꯗꯨꯅ ꯋꯥ ꯉꯥꯡꯉꯒ ꯑꯩꯈꯣꯏꯅ ꯃꯗꯨꯗ ꯔꯦꯖꯤꯁꯇꯔ ꯇꯧꯅꯅꯕ, ꯃꯍꯥꯛꯅ ꯍꯥꯏꯕꯗꯨꯗ ꯑꯩꯈꯣꯏ ꯃꯌꯥꯝꯁꯤ ꯁꯥꯎꯕꯗꯧꯅ ꯎꯍꯟꯅꯅꯕ ꯃꯤꯑꯣꯏ ꯈꯔ ꯊꯣꯛꯂꯛꯄꯁꯦ, it's really unfortunate. ꯑꯗꯨ ꯅꯠꯇꯦꯕ ꯌꯨꯅꯤꯇꯤ ꯑꯦꯟ ꯑꯟꯗꯔꯁ꯭ꯇꯦꯟꯗꯤꯡ ꯍꯥꯏꯕꯁꯦ꯫ ꯑꯩꯈꯣꯏꯒꯤ ꯃꯔꯛꯇ ꯃꯤꯇꯩ ꯏꯆꯤꯜ ꯏꯅꯥꯎꯁꯤꯡꯗꯁꯨ ꯑꯩꯈꯣꯏꯅ ꯌꯥꯝ ꯀꯟꯅ ꯊꯥꯖꯖꯕ, ꯃꯈꯣꯏꯒꯤ ꯑꯦꯗꯚꯥꯏꯁ ꯇꯧꯔꯒ ꯑꯩꯈꯣꯏ ꯌꯥꯝ ꯀꯟꯅ ꯃꯅꯤꯄꯨꯔꯁꯤ ꯑꯄꯨꯟꯕ ꯑꯃ ꯁꯥꯒꯠꯅꯅꯕ ꯍꯣꯠꯅꯔꯤꯕ, ꯃꯅꯤꯄꯨꯔꯗ ꯇꯣꯉꯥꯟ ꯇꯣꯉꯥꯟꯕ ꯀꯝꯃ꯭ꯌꯨꯅꯤꯇꯤꯁꯤꯡꯅ ꯑꯩꯒꯤ ꯅꯥꯒꯥ ꯂꯤꯝ, ꯀꯨꯀꯤ ꯂꯤꯝ ꯍꯥꯏꯅ ꯇꯧꯈꯤꯕ ꯃꯇꯝꯗ ꯄꯥꯉꯜ ꯂꯤꯝ ꯍꯥꯏꯅ ꯍꯥꯏꯗꯕ ꯑꯩꯈꯣꯏꯁꯦ, ꯄꯥꯉꯜ ꯑꯄꯨꯟꯕ ꯃꯅꯤꯄꯨꯔ ꯑꯃ ꯂꯩꯒꯗꯕꯅꯦꯅ ꯍꯥꯏꯕ ꯑꯩꯈꯣꯏꯅ ꯍꯥꯏꯕ ꯀꯥꯟꯗ ꯑꯩꯈꯣꯏꯅꯁꯨ ꯊꯥꯖꯖꯕ, ꯑꯩꯈꯣꯏ ꯄꯥꯕꯨꯡ ꯍꯥꯏꯅ ꯑꯩꯅ ꯀꯧꯖꯕ RK ꯃꯦꯘꯦꯟ ꯑꯦꯂꯥꯏꯁ ꯁꯅꯥꯌꯥꯏꯃꯒꯨꯝꯕ, ꯅꯠꯇ꯭ꯔꯒꯅ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯁꯣꯁꯤꯌꯦꯜ ꯁꯥꯏꯟꯇꯤꯁꯅꯤ ꯍꯥꯏꯔꯤꯕ ꯗꯣꯛꯇꯔ ꯙꯅꯕꯤꯔ ꯂꯥꯏꯁ꯭ꯔꯝꯒꯨꯝꯕꯅ, ꯅꯠꯇ꯭ꯔꯒꯅ ꯇꯣꯉꯥꯟ ꯇꯣꯉꯥꯟꯕ ꯒ꯭ꯌꯥꯟ ꯇꯥꯕ ꯃꯤꯁꯤꯡꯗꯨꯅ ꯑꯗꯨꯒꯨꯝꯕ ꯋꯥꯐꯝꯗꯨ ꯊꯝꯃꯛꯄ ꯇꯥꯔꯒꯗꯤ, yes, we have very much right to reply on that particular, ꯑꯗꯨꯗ ꯍꯥꯏꯕ ꯌꯥꯏ꯫ ꯅꯠꯇꯕꯤꯗ ꯀꯗꯥꯏꯗꯒꯤ, ꯈꯤꯇꯪꯗꯤ ꯐꯖꯗ꯭ꯔꯦ ꯑꯍꯟ ꯏꯕꯨꯡꯉꯣ, ꯉꯁꯤꯒꯤ ꯁꯣꯁꯤꯌꯦꯜ ꯃꯤꯗꯤꯌꯥꯁꯤ ꯀꯩꯗꯧꯔ ꯑꯩꯈꯣꯏ ꯃꯌꯥꯝꯅ ꯀ꯭ꯔꯤꯗꯦꯟꯁꯤꯌꯦꯜ ꯍꯧꯔꯛꯐꯝ ꯈꯪꯉꯤ ꯍꯥꯏꯔꯤꯁꯤ꯫ ꯑꯗꯨꯒꯨꯝꯕꯒꯤ ꯑꯍꯟꯁꯤꯡꯗꯨꯒꯤ ꯄꯥꯎꯈꯨꯝ ꯄꯤꯔꯒ ꯑꯩꯈꯣꯏ ꯃꯌꯥꯝ ꯀꯣꯛ ꯁꯥꯒꯠꯅꯕꯁꯦ ꯃꯁꯤ ꯑꯃ ꯈꯤꯇꯪ ꯇꯣꯛꯍꯟꯖꯅꯤꯡꯉꯤ, ꯁꯦꯡꯅ ꯇꯁꯦꯡꯅ ꯍꯥꯏꯔꯀꯥꯟꯗ꯫ ꯑꯗꯨꯅ ꯑꯩꯈꯣꯏ ꯉꯁꯥꯏ ꯑꯍꯟꯁꯤꯡꯅꯁꯨ ꯄꯟꯕꯗ ꯌꯥꯎꯕꯤꯔꯝꯃꯦ, ꯄꯣꯏꯟ ꯑꯍꯨꯝ ꯃꯔꯤꯗ ꯑꯩꯈꯣꯏ ꯌꯥꯝ ꯀꯟꯅ ꯑꯩꯈꯣꯏ ꯍꯧꯖꯤꯛꯀꯤ eradication of anti social elements, ꯍꯧꯖꯤꯛꯁꯤ ꯑꯩꯈꯣꯏꯁꯤ ꯀꯝꯄ꯭ꯂꯤꯠꯂꯤ ꯑꯩꯈꯣꯏꯒꯤ ꯀꯝꯃ꯭ꯌꯨꯅꯤꯇꯤꯁꯤ ꯃꯔꯨꯑꯣꯏꯅ ꯑꯩꯈꯣꯏ ꯑꯍꯥꯟꯕꯗ ꯁꯣꯁꯤꯌꯦꯜ ꯃꯤꯗꯤꯌꯥꯁꯤꯗ ꯑꯩꯈꯣꯏꯒꯤ ꯀꯔꯤ ꯍꯥꯏꯕ ꯇꯥꯔꯦ, it's another level of uncontrollable, ꯑꯩꯈꯣꯏꯒꯤ ꯄꯨꯔꯥ ꯀꯟꯇ꯭ꯔꯣꯜ ꯇꯧꯕ ꯁꯨꯡꯉꯝ ꯉꯝꯗꯕ ꯁꯤꯆꯨꯋꯦꯁꯟ ꯑꯃꯗ ꯑꯩꯈꯣꯏ ꯂꯩꯈ꯭ꯔꯦ꯫ ꯃꯗꯨꯒꯤꯗꯃꯛꯇ ꯑꯩꯈꯣꯏ ꯖꯨꯟꯒꯤ ꯇꯥꯡ 14ꯗ ꯑꯄꯨꯟꯕ ꯑꯣꯂꯦꯃꯥꯒꯤ, ꯑꯄꯨꯟꯕ ꯃꯅꯤꯄꯨꯔꯒꯤ ꯂꯤꯗꯔꯒꯤ, ꯑꯄꯨꯟꯕ ꯖꯃꯥꯠꯀꯤ, ꯑꯣꯏꯕ ꯃꯤꯐꯝꯁꯤꯡꯅ ꯍꯧꯖꯤꯛ ꯃꯅꯤꯄꯨꯔꯗ ꯃꯦꯛꯁꯤꯃꯝ 70, 80ꯒꯤ ꯑꯔꯥꯎꯟꯗ ꯑꯩꯈꯣꯏ ꯀꯚꯔ ꯇꯧꯔꯕ ꯑꯗꯨꯒꯨꯝꯕ ꯏꯅꯤꯁꯤꯌꯦꯇꯤꯚ ꯑꯃ ꯇꯧꯔꯤ꯫ ꯃꯁꯤꯒꯤꯁꯤꯅ ꯏꯟꯁꯥꯜꯂꯥ ꯌꯥꯝꯅ ꯒ꯭ꯔꯥꯁꯔꯨꯠ ꯂꯦꯚꯦꯜꯗ ꯗꯤꯞ ꯇꯧꯔꯒ, ꯃꯍꯜꯂꯥꯒꯤ ꯂꯦꯚꯦꯜꯗ ꯆꯠꯂꯒ, ꯌꯨꯝꯊꯣꯡ ꯈꯨꯗꯤꯡꯒꯤ ꯂꯦꯚꯦꯜꯗ ꯆꯠꯂꯒ ꯃꯗꯨꯒꯤ ꯆꯦꯟꯖ ꯇꯧꯔꯛꯄꯒꯤ ꯉꯁꯤ ꯂꯤꯂꯣꯡꯗ ꯎꯔꯤꯕ, ꯇꯣꯉꯥꯟ ꯇꯣꯉꯥꯟꯕ ꯃꯐꯝꯁꯤꯡꯗ ꯎꯔꯤꯕ ꯃꯁꯤꯒꯤꯁꯦ ꯁꯨꯡꯁꯣꯏ ꯁꯣꯏꯗꯅ ꯑꯩꯈꯣꯏ ꯆꯦꯟꯖ ꯇꯧꯔꯛꯀꯅꯤ ꯍꯥꯏꯕꯒꯤ ꯊꯥꯖꯕ ꯂꯩ꯫ ꯃꯁꯤꯒꯤꯁꯤꯗꯁꯨ ꯎꯂꯦꯃꯥꯁꯤꯡꯅ ꯂꯤꯗ ꯇꯧꯕꯤꯌꯨ, ꯏꯟꯁꯥꯜꯂꯥ꯫ ꯑꯩꯈꯣꯏꯅ ꯉꯝꯕ ꯂꯦꯚꯦꯜꯗ ꯑꯩꯈꯣꯏꯅꯁꯨ ꯃꯇꯦꯡ ꯄꯥꯡꯖꯒꯅꯤ꯫ ꯅꯈꯣꯏꯅ ꯍꯥꯏꯔꯛꯄ ꯈꯨꯗꯤꯡꯃꯛꯇꯣ ꯃꯁꯤꯃꯗꯤ ꯁꯨꯡꯁꯣꯏ ꯁꯣꯏꯗꯅ ꯇꯧꯗꯕ ꯌꯥꯗꯕ ꯊꯕꯛꯅꯤ ꯍꯥꯏꯅ ꯑꯩꯈꯣꯏ ꯈꯟꯅ ꯇꯧꯖꯒꯅꯤ꯫ ꯂꯣꯏꯅꯅ ꯃꯁ꯭ꯋꯥꯏꯗ ꯗ꯭ꯔꯒꯀꯤ ꯃꯇꯥꯡꯁꯤ ꯂꯥꯛꯄ ꯀꯥꯟꯗ ꯑꯩꯈꯣꯏꯒꯤ ꯅꯍꯥꯁꯤꯡꯅ ꯁꯣꯁꯤꯌꯦꯜ ꯃꯤꯗꯤꯌꯥꯗ ꯌꯥꯝ ꯇꯣꯏꯅ ꯄꯤꯕ ꯀꯣꯃꯦꯟ ꯑꯃ ꯉꯁꯤ ꯄꯟꯖꯍꯧꯒꯦ꯫ ꯅꯈꯣꯏꯒꯤꯁꯨ ꯑꯗꯨ ꯐꯥꯔꯤꯗꯨꯗꯤ, ꯅꯈꯣꯏꯒꯤꯁꯨ ꯑꯗꯨ ꯇꯧꯔꯤꯗꯨ꯫ ꯑꯩꯈꯣꯏꯒꯤ ꯐꯥꯕꯁꯦ ꯑꯩꯅ ꯄꯨꯅꯦꯗ ꯊꯣꯛꯈꯤꯕ, ꯑꯩꯅ ꯄꯨꯅꯦꯗ ꯑꯩ ꯃꯅꯤꯄꯨꯔ ꯁ꯭ꯇꯨꯗꯦꯟ ꯑꯦꯁꯣꯁꯤꯌꯦꯁꯟ ꯄꯨꯅꯦꯒꯤ ꯄ꯭ꯔꯁꯤꯗꯦꯟ 2009ꯗꯒꯤ 11 ꯐꯥꯎ ꯑꯣꯏꯔꯝꯃꯦ, ꯑꯩꯅ ꯃꯥꯁꯇꯔ ꯇꯧꯔꯤꯉꯩꯗ꯫ ꯑꯗꯨꯒꯤꯗꯨꯒꯤ ꯍꯦꯛ ꯃꯇꯨꯡꯗ 2012 ꯑꯗꯨꯋꯥꯏꯗ ꯑꯣꯏꯔ ꯃꯥꯜꯂꯦ, ꯑꯩꯒꯤ ꯏꯃꯥꯟꯅꯕ ꯌꯥꯝ ꯂꯨꯅ ꯇꯤꯟꯅꯕ, ꯑꯩꯒ ꯊꯕꯛꯁꯨ ꯇꯧꯃꯤꯟꯅꯔꯝꯕ, ꯏꯟꯐꯣꯁꯤꯁꯇ ꯊꯕꯛ ꯇꯧꯃꯤꯟꯅꯔꯝꯕ ꯏꯃꯥꯟꯅꯕ ꯑꯃ ꯂꯩ꯫ ꯃꯥꯁꯦ ꯒ꯭ꯔꯥꯎꯟ ꯐ꯭ꯂꯣꯔꯗ ꯔꯦꯟ ꯂꯧꯔꯒ ꯂꯩꯕꯅꯤ꯫ ꯃꯥꯅ ꯑꯩꯉꯣꯟꯗ ꯅꯣꯡꯃ ꯑꯍꯤꯡ ꯑꯃ, ꯑꯩꯒ ꯃꯥꯒ ꯕꯤꯜꯗꯤꯡꯁꯦ 3-4 ꯈꯦꯠꯅꯩ ꯑꯩꯅ ꯂꯩꯔꯤꯕ ꯀꯥꯗꯨꯒ꯫ ꯑꯗꯨꯗ ꯃꯥꯅ ꯍꯥꯏꯌꯦ, ꯀꯔꯤꯅ, "ꯔئꯤꯁ, ꯁꯨꯃꯥꯏꯅ ꯇꯧꯗꯅ ꯅꯣꯏꯒꯤ ꯃꯃꯤꯡ ꯃꯊꯥꯗꯤ ꯑꯩ ꯄꯟꯖꯔꯣꯏꯒꯦ, ꯃꯔꯝꯗꯤ ꯁꯤ ꯄꯕ꯭ꯂꯤꯛꯀꯤ ꯄ꯭ꯂꯦꯠꯐꯣꯝ ꯑꯣꯏꯕꯅꯤꯅ꯫ ꯑꯗꯨꯅ ꯅꯈꯣꯏꯒꯤ ꯄꯥꯡꯒꯜ ꯑꯃ, ꯅꯣꯏꯒꯤ ꯑꯉꯥꯡ ꯑꯃ ꯃꯊꯛꯇ ꯈꯠꯅꯔꯦ, ꯑꯝꯇ ꯌꯥꯝ ꯊꯨꯅ ꯂꯥꯛꯎ" ꯁꯤꯅꯤ ꯑꯩꯉꯣꯟꯗ ꯀꯧꯔꯛꯄꯁꯦ꯫ ꯑꯗꯨꯗ ꯑꯩ ꯆꯪꯁꯜꯂꯨꯏ꯫ ꯑꯗꯨ ꯆꯦꯜꯂꯦ, ꯑꯍꯤꯡꯅꯦ, ꯄꯨꯡ 12 ꯍꯦꯜꯂꯦ꯫ ꯀꯧꯔꯛꯑ ꯃꯇꯨꯡꯗꯨꯗ ꯈꯠꯅꯔꯝꯃꯤꯕ ꯃꯔꯝꯁꯦ ꯀꯔꯤꯒꯤꯅꯣ ꯍꯥꯏꯅ ꯍꯥꯏꯕ ꯀꯥꯟꯗ, ꯃꯈꯣꯏ ꯈꯔ ꯌꯨ ꯊꯛꯃꯤꯟꯅꯔꯦ, ꯑꯜꯀꯣꯍꯣꯜ, ꯑꯩꯈꯣꯏ ꯌꯥꯗꯦꯀꯣ, ꯗ꯭ꯔꯣꯞ ꯑꯃ ꯊꯛꯄ ꯈꯣꯠꯄ ꯅꯣꯏ ꯎꯂꯦꯃꯥꯒꯤ ꯃꯃꯥꯡꯗꯅꯤ꯫ ꯊꯛꯃꯤꯟꯅꯕꯗꯨꯗ ꯄꯥꯡꯒꯟ ꯄꯜꯂꯛꯑꯦꯅ ꯐꯨꯅꯔꯝꯃꯤ ꯌꯨ ꯊꯛꯑꯒ꯫ ꯑꯗꯨ ꯑꯍꯥꯟꯕ ꯌꯨ ꯊꯛꯄꯗꯨꯗꯤ ꯂꯥꯜꯂꯤꯕ ꯅꯠꯇ꯭ꯔꯕ? ꯑꯗꯨ ꯅꯠꯇ꯭ꯔꯣ? ꯄꯥꯡꯒꯟ ꯄꯟꯕꯗꯨꯗꯤ ꯁꯦꯀꯦꯟꯗꯔꯤꯅꯦꯕ꯫ ꯑꯗꯨꯒꯤ ꯐꯤꯕꯝꯗꯨꯅꯦꯕ ꯑꯩꯈꯣꯏꯅ ꯍꯧꯖꯤꯛ ꯇꯧꯔꯤꯁꯦ ꯗ꯭ꯔꯒꯀꯤ ꯁ꯭ꯋꯥꯏꯁꯤꯗ꯫ ꯑꯗꯨꯋꯥꯏꯒꯤ ꯑꯦꯔꯤꯌꯥꯗꯣ ꯈꯤꯇꯪ ꯑꯩꯈꯣꯏ ꯑꯟꯗꯔꯁꯇꯦꯟ ꯇꯧꯁꯤ꯫ ꯌꯥꯝꯅ ꯔꯦꯂꯦꯚꯦꯟ ꯑꯣꯏꯕ ꯋꯥꯔꯤꯅꯤ ꯑꯩꯅ ꯂꯤꯔꯛꯏꯁꯤ, ꯑꯩꯒꯤ ꯃꯥꯡꯗ ꯊꯣꯛꯈꯤꯕ꯫ ꯃꯍꯥꯛꯁꯤ ꯌꯨꯒꯤ ꯊꯛꯄꯗꯨꯗꯒꯤ ꯉꯥꯎꯕꯗꯤ ꯂꯥꯏꯔꯗꯅ ꯑꯩ ꯎꯕꯗ ꯏꯀꯥꯏꯗꯅ ꯆꯦꯟꯈ꯭ꯔꯦꯕ꯫ ꯑꯗꯨꯃꯥꯏꯅ ꯇꯧꯈꯤꯕ ꯋꯥꯔꯤ ꯂꯩ꯫ ꯑꯗꯨꯒ ꯆꯞ ꯃꯥꯟꯅꯍꯜꯂꯣꯏꯁꯦꯕ ꯑꯩꯈꯣꯏꯒꯤ ꯗ꯭ꯔꯒꯁꯦ꯫ ꯃꯤꯅ ꯇꯧꯕꯗꯨ ꯂꯥꯜꯂꯤꯅ ꯔꯦꯐꯔꯦꯟꯁ ꯄꯤꯅꯅꯕ ꯅꯠꯇꯦꯕ ꯑꯩꯈꯣꯏꯁꯦ꯫ ꯗ꯭ꯔꯒ ꯌꯣꯟꯕꯁꯤ ꯂꯥꯜꯂꯗꯤ ꯂꯥꯜꯂꯤ, ꯂꯣꯏꯔꯦ, ꯁꯤꯝꯄꯜ꯫ ꯅꯨꯄꯤ ꯑꯉꯥꯡꯗ ꯀꯥꯔꯨ ꯀꯥꯔꯟ ꯇꯧꯕꯁꯤ ꯂꯥꯜꯂꯗꯤ ꯂꯥꯜꯂꯤ꯫ YK, ꯑꯩꯈꯣꯏ ꯑꯣꯖꯥ YK ꯙꯤꯔꯦꯟꯅ ꯑꯩꯈꯣꯏꯒꯤ ꯐꯥꯎꯟꯗꯦꯁꯟ ꯗꯦ ꯍꯧꯈꯤꯕ ꯖꯨꯂꯥꯏꯒꯤ ꯇꯥꯡ 8ꯗ ꯑꯩꯈꯣꯏ ꯂꯝꯌꯥꯟꯕ ꯁꯪꯂꯦꯟꯗ ꯄꯥꯡꯊꯣꯛꯄꯗ ꯍꯥꯏꯔꯝꯃꯦ꯫ ꯌꯥꯝ ꯐꯖꯕ ꯋꯥꯐꯝ ꯑꯃ, ꯂꯩꯇ ꯂꯥꯏꯔꯕꯅ ꯃꯔꯝ ꯑꯣꯏꯔꯒ ꯈꯣꯠꯂꯒ ꯑꯗꯨ ꯑꯗꯥ ꯍꯥꯏꯕ ꯀꯥꯟꯗ, ꯑꯩꯁꯨ ꯍꯧꯖꯤꯛ ꯍꯧꯖꯤꯛ ꯂꯧ ꯁꯨꯔꯒ ꯂꯥꯏꯔꯅ ꯇꯧꯔꯒ ꯂꯩꯔꯤꯕ ꯃꯤꯁꯛ ꯑꯃꯅꯦꯅ ꯑꯗꯨꯃꯥꯏꯅ ꯍꯥꯏꯔꯝꯃꯦ꯫ ꯂꯥꯏꯔꯕꯅ ꯃꯔꯝ ꯑꯣꯏꯔꯒ ꯍꯨꯔꯥꯟꯕ, ꯂꯥꯏꯔꯕꯅ ꯃꯔꯝ ꯑꯣꯏꯔꯒ ꯐꯣꯟ ꯌꯣꯟꯒꯗꯕꯅꯤ, ꯂꯥꯏꯔꯕꯅ ꯃꯔꯝ ꯑꯣꯏꯔꯒ ꯊꯕꯛ ꯄꯨꯝꯅꯃꯛ, ꯐꯠꯇꯕ ꯄꯨꯝꯅꯃꯛ ꯇꯧꯒꯗꯕꯅꯤ ꯍꯥꯏꯕꯁꯦ, it's completely irrelevant꯫ ꯀꯔꯤꯝꯇ ꯃꯔꯤ ꯂꯩꯅꯗꯦ ꯍꯥꯏꯕ ꯋꯥꯐꯝꯁꯤꯁꯨ ꯊꯝꯖꯒꯦ꯫ ꯂꯣꯏꯅ ꯂꯣꯏꯅꯅ ꯉꯁꯤꯒꯤ ꯑꯃꯨꯛꯅ ꯁꯤꯟꯕꯤꯔꯤꯕ ꯑꯍꯥꯟꯕ ꯐꯥꯎꯟꯗꯦꯁꯟ ꯗꯦ ꯑꯁꯦ ꯃꯁꯤ ꯁ꯭ꯋꯥꯏꯗ ꯇ ꯅꯠꯇꯦ, ꯆꯍꯤ ꯆꯥ ꯆꯥ ꯀꯌꯥ ꯉꯁꯥꯏꯒꯤ ꯑꯕꯨꯜ ꯀꯂꯥꯝ ꯑꯖꯥꯗ, ꯃꯧꯂꯥꯅꯥ ꯑꯕꯨꯜ ꯀꯂꯥꯝ ꯑꯖꯥꯗꯀꯤ ꯔꯦꯐꯔꯦꯟꯁ ꯃꯌꯥꯝ ꯑꯃ ꯄꯤꯔꯒ ꯇꯧꯔꯤ ꯑꯗꯨꯃꯥꯏꯅ ꯎꯂꯦꯃꯥꯁꯤꯡꯅ ꯂꯨꯆꯤꯡꯉꯒ ꯃꯅꯤꯄꯨꯔꯒꯤ ꯃꯥꯟꯅꯗꯕ ꯃꯌꯥꯝꯁꯤꯡꯁꯦ ꯃꯥꯟꯅꯅꯕ ꯍꯣꯠꯅꯔꯛꯄ, ꯃꯁꯤ ꯑꯃꯗꯤ ꯇꯧꯗꯕ ꯌꯥꯗꯕ ꯊꯕꯛ ꯑꯃꯅꯤ, ꯃꯁ꯭ꯋꯥꯏꯒꯤ ꯑꯦꯔꯤꯌꯥꯁꯤꯗꯤ ꯇꯧꯒꯗꯕꯅꯤ ꯍꯥꯏꯅ ꯈꯟꯕꯁꯤꯡꯗꯣ ꯃꯗꯨ ꯈꯛꯀꯤ ꯏꯟꯗꯤꯀꯦꯠ ꯇꯧꯔꯒ ꯑꯩꯈꯣꯏ ꯄꯨꯝꯅꯃꯛ ꯆꯪꯁꯤꯜꯂꯒ ꯃꯗꯨꯒꯤꯗꯨ ꯍꯦꯟꯅ ꯐꯕ ꯀꯝꯃꯨꯅꯤꯇꯤ ꯑꯃ, ꯏꯖꯠ ꯂꯩꯕ ꯀꯝꯃꯨꯅꯤꯇꯤ ꯑꯃ, ꯏꯖꯠ ꯂꯩꯕ ꯂꯝꯗꯝ ꯑꯃ, ꯑꯄꯨꯟꯕꯒꯤ ꯂꯝꯗꯝ ꯑꯃ ꯑꯣꯏꯅꯅꯕ ꯍꯣꯠꯅꯕꯗ ꯑꯩꯈꯣꯏ ꯑꯆꯧꯕ ꯊꯧꯗꯥꯡ ꯂꯧꯁꯤ꯫ ꯑꯩꯈꯣꯏ ꯃꯆꯦꯠ ꯇꯥꯕꯒꯤ ꯋꯥꯈꯜꯁꯤ ꯈꯥꯏꯗꯣꯛꯑꯣꯏꯁꯤ, ꯃꯗꯨꯗ ꯌꯥꯝ ꯑꯟꯗꯔꯁ꯭ꯇꯦꯟꯗꯤꯡ ꯂꯩꯁꯤ, ꯑꯍꯜ ꯂꯃꯟꯒꯤ ꯑꯩꯈꯣꯏ ꯋꯥꯐꯝ ꯌꯥꯝ ꯀꯨꯞꯅ ꯇꯥꯁꯤ ꯍꯥꯏꯕ ꯋꯥꯐꯝꯁꯤ ꯊꯝꯖꯔꯒ, ꯃꯇꯥꯡ ꯑꯁ꯭ꯋꯥꯏꯗ ꯉꯁꯤꯒꯤ ꯑꯩꯈꯣꯏꯒꯤ ꯑꯍꯥꯟꯕ ꯐꯥꯎꯟꯗꯦꯁꯟ ꯗꯦ ꯁꯦꯔꯦꯃꯅꯤ ꯑꯃꯨꯛꯀꯤ ꯑꯩ ꯋꯥꯐꯝ ꯈꯔ ꯊꯝꯖꯕꯁꯦ ꯑꯩ ꯃꯁꯥ ꯃꯁꯥꯒꯤ ꯇꯦꯟꯁꯤꯟꯖꯔꯤ꯫ ꯂꯣꯏꯅꯅ ꯁꯣꯏꯈꯤ ꯂꯥꯟꯈꯤꯕ ꯀꯔꯤꯒꯨꯝꯕ ꯌꯥꯎꯔꯒꯁꯨ ꯃꯗꯨ ꯉꯥꯛꯄꯤꯌꯨ꯫ ꯂꯣꯏꯅ ꯂꯣꯏꯅꯅ ꯃꯊꯪ ꯇꯥꯔꯛꯄꯗꯁꯨ ꯍꯦꯟꯅ ꯐꯕ ꯑꯗꯨꯒꯨꯝꯕ ꯑꯃꯨꯛ ꯑꯃ ꯑꯣꯏꯔꯁꯅꯨ ꯍꯥꯏꯕ ꯋꯥꯐꯝꯗꯨ ꯊꯝꯖꯔꯒ ꯇꯦꯟꯁꯤꯟꯖꯔꯤ꯫ ꯖꯖꯥꯀꯜꯂꯥꯍꯨ ꯈꯩꯔ꯫ Once again, assalamu alaikum warahmatullahi wabarakatuh.